ꯍꯦꯜꯂꯣ ꯒꯥꯏꯁ, ꯉꯁꯤꯒꯤ ꯚꯤꯗꯤꯑꯣꯁꯤꯗꯤ ꯃꯇꯧ ꯀꯔꯝꯅ RP, UC gift ꯇꯧꯒꯦꯗꯣ, ꯐ꯭ꯔꯦꯟꯗ ꯃꯇꯧ ꯀꯔꯝꯅ UC gift ꯇꯧꯒꯦꯗꯣ ꯇꯥꯛꯆꯒꯦ꯫ ꯑꯍꯥꯟꯕꯃꯛꯇꯗ RP, ꯑꯩꯈꯣꯏꯒꯤ UCꯁꯤ ꯌꯦꯡꯕꯤꯔꯣ꯫ ꯑꯗꯨꯒ UCꯁꯤ ꯌꯥꯝꯅ ꯌꯥꯎꯕ ꯅꯠꯇꯦ, ꯚꯤꯗꯤꯑꯣꯁꯤ ꯎꯠꯅꯤꯡꯗꯅ ꯇꯧꯕꯅꯦ꯫ UCꯁꯤ ꯌꯦꯡꯕꯤꯔꯣ, ꯑꯗꯨꯒ RP ꯄꯣꯏꯟꯗ ꯆꯪꯁꯤꯟꯕꯤꯔꯣ꯫ ꯑꯩꯈꯣꯏ RP ꯄꯣꯏꯟꯗ ꯆꯪꯕ ꯃꯇꯨꯡꯗ ꯁꯤꯗ ꯏꯂꯥꯏꯠ ꯄꯥꯁꯀꯤ ꯃꯇꯥꯡꯗ ꯈꯨꯠ ꯌꯦꯛꯄ ꯑꯃ ꯂꯩꯔꯤꯁꯦ, ꯈꯨꯠꯀꯤꯁꯤꯗ ꯍꯦꯟꯁꯤꯗ ꯆꯪꯁꯤꯟꯕꯤꯔꯣ꯫ ꯑꯗꯨꯒ ꯁꯤꯒꯤ ꯍꯦꯟꯁꯤꯗ ꯆꯪꯁꯤꯟꯕꯤꯔꯒ, ꯍꯦꯟꯁꯦ ꯍꯦꯛ ꯆꯪꯕꯒ ꯑꯩꯈꯣꯏꯅ ꯁꯤꯗ 1150 ꯁꯤꯗ ꯆꯪꯁꯤꯟꯕꯤꯔꯣ꯫ ꯑꯗꯨꯒ ꯁꯤꯒꯤ UCꯁꯤ ꯒꯤꯐ ꯇꯧꯕ ꯌꯥꯏ, ꯒꯤꯐꯇ ꯆꯪꯉꯒ꯫ ꯑꯗꯨꯒ ꯑꯃꯅ ꯑꯩꯒꯤ ꯁꯤꯒꯤ 1000 ꯁꯤꯗ ꯒꯤꯐꯇ ꯆꯪꯉꯒꯅꯦ, ꯁꯤꯗ ꯒꯤꯐ ꯇꯧꯕ ꯌꯥꯏꯑꯕ꯫ ꯒꯤꯐꯇ ꯆꯪꯉꯒ, ꯑꯗꯨꯒ ꯑꯃꯅ ꯁꯤꯒ ꯕꯥꯏꯗ ꯆꯪꯉꯒ ꯂꯩꯔꯒ ꯈꯨꯗꯛꯇ UC ꯀꯥꯞꯄꯤꯕꯁꯨ ꯌꯥꯏ꯫ ꯁꯤ IDꯗ ꯀꯥꯞꯄ ꯍꯥꯏꯕꯗꯣ ꯁꯤꯁꯤꯅꯤꯀꯣ꯫ ID ꯇꯧꯔ ꯇꯧꯔꯒ UC ꯀꯥꯞꯄꯦ ꯀꯥꯞꯄꯦ ꯍꯥꯏꯗꯣ ꯁꯨꯃꯥꯏꯅ꯫ ꯑꯃꯅ 460ꯒꯤꯁꯦ ꯁꯤꯗꯁꯨ ꯒꯤꯐ ꯇꯧꯕ ꯌꯥꯏ꯫ ꯁꯤꯁꯦ ꯒꯤꯐ ꯇꯧꯕꯁꯦ ꯃꯈꯜ ꯑꯅꯤ ꯌꯥꯏ꯫ 460ꯒꯤꯁꯤꯁꯨ ꯁꯤꯗꯁꯨ ꯒꯤꯐ ꯆꯪꯉꯒ, ꯑꯗꯨꯒ ꯁꯤꯗ 460 ꯒꯤꯐ ꯍꯥꯏꯁꯤꯗ ꯒꯤꯐ ꯇꯧꯊꯣꯛꯄ ꯌꯥꯏ꯫ ꯃꯌꯥꯝ ꯚꯤꯗꯤꯑꯣꯁꯤ ꯅꯨꯡꯉꯥꯏꯔꯗꯤ ꯂꯥꯏꯛ ꯑꯃꯁꯨꯡ ꯁꯕꯁꯀ꯭ꯔꯥꯏꯕ ꯇꯧꯁꯤꯟꯕꯤꯔꯝꯃꯣ ꯃꯌꯥꯝ꯫